ꯂꯩꯉꯥꯛꯀꯤ ꯃꯥꯏꯀꯩꯗꯒꯤ ꯑꯩꯈꯣꯏ KZCꯒꯤꯀꯣ, ꯖꯣꯏꯟꯠ ꯁꯦꯀ꯭ꯔꯦꯇꯔꯤꯒꯤ ꯌꯨꯝꯗ ꯀꯣꯕ꯭ꯔꯥꯅ ꯔꯦꯗ ꯆꯠꯊꯈ꯭ꯔꯦ ꯀꯥꯏꯅ ꯍꯥꯏꯔꯤꯁꯦ, ꯃꯁꯤ ꯁꯝꯋꯥꯠ ꯃꯁꯤꯒꯤ ꯃꯔꯨꯝꯗ ꯍꯥꯏꯔꯤꯕꯁꯤꯡꯁꯤꯒꯤ ꯑꯣꯏꯕ ꯃꯤꯑꯣꯏ, ꯃꯣꯏꯅ ꯔꯦꯗ ꯆꯠꯊꯔꯤꯕ ꯃꯤꯁꯤꯡꯁꯤꯒꯤ ꯃꯥꯒꯤ ꯁꯤꯗꯩꯁꯤꯗ ꯏꯟꯇꯦꯂꯤꯖꯦꯟꯁꯀꯤ ꯑꯥꯎꯠꯄꯨꯠ ꯁꯣꯏꯗꯅ ꯂꯩꯔꯝꯒꯅꯤ, ꯃꯈꯣꯏꯒꯤ ꯏꯟꯚꯣꯜꯚꯃꯦꯟ ꯀꯥꯏ ꯀꯥꯏꯗꯅꯣ ꯁꯣꯏꯗꯅ ꯂꯩꯔꯝꯒꯅꯤꯅ ꯈꯜꯂꯤ꯫ ꯑꯗ ꯑꯦꯝꯇꯤ ꯍꯦꯟꯗ ꯏꯚꯤꯗꯦꯟꯁ ꯌꯥꯎꯗꯅ ꯀꯩꯁꯨ ꯆꯠꯂꯝꯃꯣꯏꯅ ꯈꯜꯂꯤ꯫ ꯀꯩ ꯀꯩꯅꯣ ꯃꯣꯏꯒꯤ ꯃꯊꯛꯇ ꯑꯩꯈꯣꯏꯒꯤ ꯐꯔꯅꯤꯁ ꯇꯧꯕ ꯌꯥꯕ ꯆꯞ ꯆꯥꯕ ꯏꯚꯤꯗꯦꯟꯁꯇꯨ ꯄꯥꯏꯔꯀꯥꯟꯗ ꯃꯣꯏ ꯁꯣꯏꯗꯅ ꯁꯤꯒꯤ ꯀꯩꯅꯣꯁꯤꯡꯁꯤ ꯆꯠꯂꯤꯕ ꯁꯣꯏ ꯑꯣꯏꯔꯝꯒꯅꯤ꯫ ꯃꯗꯨ ꯑꯩꯈꯣꯏꯒꯤ ꯀꯩꯅꯣꯁꯤꯡꯗꯒꯤ, ꯀꯨꯀꯤꯒꯤ ꯂꯨꯞꯁꯤꯡꯗꯒꯤ, ꯀꯨꯀꯤ ꯖꯣ ꯀꯝꯃꯨꯅꯤꯇꯤꯒꯤ ꯂꯨꯞꯁꯤꯡꯗꯒꯤ ꯔꯤꯄꯔꯀꯁꯟ ꯂꯥꯛꯀꯅꯤ, ꯑꯃ ꯑꯃ ꯂꯥꯛꯀꯅꯤ ꯍꯥꯏꯕꯁꯤ ꯂꯩꯉꯥꯛꯀꯤ ꯀꯥꯡꯕꯨꯁꯤ ꯁꯣꯏꯗꯅ ꯍꯥꯟꯅꯅ ꯃꯥꯡꯖꯧꯅꯅ ꯑꯦꯟꯇꯤꯁꯤꯄꯦꯠ ꯇꯧꯔꯝꯒꯅꯦꯅ ꯈꯜꯂꯦꯕꯀꯣ꯫ ꯍꯣꯏ꯫ ꯑꯗꯨ ꯑꯣꯏꯇꯥꯔꯒꯁꯨ ꯃꯣꯏ ꯐꯥꯕ ꯄꯨꯟꯕꯒꯤ ꯊꯕꯛ ꯑꯃ ꯆꯠꯊꯔꯛꯏꯁꯤ ꯃꯣꯏꯒꯤ ꯆꯞ ꯆꯥꯕ ꯀꯩꯅꯣ ꯂꯩꯔꯒ ꯆꯠꯊꯕ ꯑꯣꯏꯔꯝꯒꯅꯤ꯫ ꯇꯝꯄꯥꯛꯇꯁꯨ ꯑꯩꯈꯣꯏ ꯁꯤꯗꯩꯁꯤꯗ ꯑꯗꯨꯝ ꯔꯦꯗ ꯆꯠꯊꯗꯅ, ꯑꯗꯒꯤ ꯑꯃ ꯇꯧꯗꯅ ꯑꯗꯨꯝ ꯐꯥꯕ ꯄꯨꯟꯕ, ꯑꯩꯈꯣꯏ ꯇꯣꯉꯥꯟ ꯇꯣꯉꯥꯟꯕ ꯑꯩꯈꯣꯏꯒꯤ ꯂꯨꯞꯁꯤꯡꯒꯤ ꯃꯤꯑꯣꯏꯁꯤꯡ ꯐꯥꯒꯠꯄ ꯄꯨꯟꯈꯠꯄ ꯑꯗꯨꯝ ꯌꯥꯎꯔꯤꯗꯅꯀꯣ꯫ ꯍꯣꯏ꯫ ꯑꯗꯣ ꯑꯗꯨꯝ ꯂꯩꯔꯝꯒꯅꯤ꯫ ꯍꯣꯏ, ꯀ꯭ꯔꯥꯏꯁꯤꯁ ꯃꯇꯝꯅꯤꯅ, ꯍꯣꯏ, ꯑꯃꯁꯨ ꯑꯃꯁꯨ ꯑꯗꯨꯝ ꯏꯟꯚꯣꯜꯚꯃꯦꯟ ꯂꯣꯏ ꯂꯩꯅꯕ ꯉꯥꯛꯇꯅꯤꯀꯣ꯫ ꯑꯗꯨ ꯂꯩꯅꯕꯁꯤꯡꯁꯤ ꯇꯉꯥꯏ ꯐꯗꯅ ꯂꯩꯉꯥꯛꯅꯁꯨ ꯃꯈꯣꯏꯁꯤꯡꯗꯨꯒꯤ ꯃꯊꯛꯇ ꯑꯩꯈꯣꯏꯒꯤ ꯀꯩꯅꯣꯃ ꯀ꯭ꯔꯦꯛꯗꯥꯎꯟ ꯆꯠꯊꯅꯅꯕꯒꯤ ꯆꯞ ꯆꯥꯕ ꯐꯤꯔꯦꯞ ꯑꯃ ꯂꯧꯔꯒ ꯆꯠꯊꯕ ꯑꯣꯏꯇꯥꯔꯒꯗꯤ ꯑꯩꯈꯣꯏꯗꯤ ꯋꯦꯜ ꯑꯦꯟ ꯒꯨꯗ, ꯑꯩꯈꯣꯏ ꯃꯗꯨ ꯐꯩꯌꯦꯅ ꯑꯗꯨꯃꯥꯏꯅ ꯂꯧꯅꯤꯡꯉꯤ, ꯑꯩꯒꯤ ꯃꯤꯒꯤ ꯋꯥ ꯅꯠꯇꯅꯀꯣ꯫ ꯍꯣꯏ, ꯍꯣꯏ꯫ ꯐꯩꯌꯦꯅ ꯂꯧꯅꯤꯡꯉꯤ꯫ ꯑꯗꯨꯒ ꯂꯩꯉꯥꯛꯅ ꯃꯁꯤ ꯅꯠꯇꯕꯤꯗ ꯁꯨꯝ ꯈꯥꯏꯗꯣꯛ ꯈꯥꯏꯖꯤꯟ ꯁꯥꯟꯅꯔꯒ ꯉꯥꯏꯍꯥꯛ ꯉꯥꯏꯍꯥꯛꯀꯤ ꯑꯣꯏꯕ ꯄꯣꯂꯤꯇꯤꯛꯁ ꯇꯧꯕꯒꯤ ꯃꯑꯣꯡꯗ ꯑꯁꯣꯝ ꯅꯥꯀꯟꯗ ꯉꯥꯏꯍꯥꯛꯇꯪ ꯃꯣꯏꯗꯁꯨ ꯑꯗꯨꯝꯕ ꯆꯠꯊꯔꯤ ꯀꯥꯏꯅ ꯈꯤꯇꯪ ꯎꯠꯄ ꯌꯥꯅꯅꯕ, ꯑꯗꯩ ꯑꯁꯣꯝ ꯅꯥꯀꯟꯗꯅ ꯑꯃꯨꯛ ꯑꯅꯗꯔ ꯄꯣꯂꯤꯇꯤꯛꯁ ꯑꯃ ꯁꯥꯟꯅꯕ ꯌꯥꯅꯅꯕ, that kind of things ꯂꯩꯉꯥꯛꯅ ꯇꯧꯕ ꯁꯤꯁꯨ ꯑꯩꯈꯣꯏ ꯑꯗꯨꯝ ꯃꯃꯥꯡꯗꯒꯤ ꯎꯔꯤꯑꯕꯀꯣ꯫ ꯉꯔꯥꯡ ꯅꯍꯥꯟ ꯂꯥꯏꯔꯣꯟ ꯋꯥꯏꯐꯩꯒꯤ ꯁꯤꯗꯩꯁꯤꯗ ꯐꯥꯐꯝ ꯊꯣꯛꯄ ꯃꯤ ꯃꯈꯩꯗꯨꯗꯤ, ꯄ꯭ꯔꯥꯏꯝ ꯑꯦꯀ꯭ꯌꯨꯁ ꯃꯈꯩꯗꯨꯗꯤ ꯍꯧꯖꯤꯛꯐꯥꯎ ꯐꯥꯗꯕ, ꯐꯥꯔꯛꯈꯤꯅꯤ ꯀꯥꯏꯅꯗꯤ ꯑꯗꯨꯝ ꯍꯥꯏꯔꯒ ꯂꯩꯕ, ꯐꯥꯔꯛꯄꯁꯨ ꯌꯥꯏ꯫ ꯈꯔ ꯁꯨꯝ ꯈꯥꯏ ꯈꯥꯏꯗꯅ ꯉꯥꯏꯍꯥꯛ ꯉꯥꯏꯍꯥꯛ ꯁꯨꯝ ꯑꯩꯈꯣꯏꯒꯤ ꯃꯌꯥꯝꯁꯦ ꯁꯤꯗ ꯕꯦꯂꯦꯟꯁꯤꯡ ꯑꯦꯛ ꯑꯣꯏꯅ ꯁꯨꯝ ꯇꯧꯔꯛꯄꯁꯨ ꯌꯥꯏ, ꯇꯧꯔꯛꯈꯤꯗꯕꯁꯨ ꯌꯥꯏ꯫ ꯑꯗꯨꯕꯨ ꯆꯞ ꯆꯥꯅ ꯍꯦꯛꯇ ꯈꯨꯗꯛꯇ ꯒ꯭ꯔꯥꯞ ꯂꯥꯎ ꯇꯧꯔꯒ ꯀ꯭ꯔꯦꯛꯗꯥꯎꯟ ꯆꯠꯊꯔꯒ ꯐꯥꯕ ꯄꯨꯟꯕ, ꯑꯦꯛꯁꯟ ꯇꯧꯕ, ꯂꯥꯜꯂꯨꯕ ꯃꯈꯩ ꯊꯕꯛ ꯄꯥꯏꯈꯠꯂꯦ ꯀꯥꯏꯅ ꯑꯗꯨꯃꯥꯏꯅ ꯎꯠꯄꯒꯤ ꯄꯣꯠꯇꯨ ꯎꯗꯦꯗꯅ꯫ ꯍꯣꯏ꯫ ꯑꯗꯩ ꯉꯔꯥꯡ ꯅꯍꯥꯟꯒꯤ ꯍꯧꯖꯤꯛꯀꯤ ꯃꯣꯏ ꯀꯥꯟꯇꯣ ꯁꯥꯕꯜ ꯂꯩꯀꯥꯏꯒꯤꯗꯨꯁꯨ ꯑꯍꯨꯝ ꯃꯔꯤ ꯐꯥꯔꯦꯅ ꯍꯥꯏꯕ, ꯑꯍꯨꯝ ꯃꯔꯤꯈꯛꯅ ꯃꯩ ꯊꯥꯕꯗꯤ ꯅꯠꯇꯦ꯫ ꯂꯩꯔꯤ ꯃꯌꯥꯝꯗꯨ ꯄꯨꯂꯞ ꯊꯣꯝꯖꯤꯜꯂꯒ ꯗꯥꯏꯔꯦꯛ ꯑꯩꯈꯣꯏꯅ ꯃꯦꯗꯤꯌꯥꯗ ꯎꯕ ꯀꯥꯟꯗ ꯆꯦꯟꯅꯕꯁꯤꯡ ꯂꯣꯏꯅꯃꯛ ꯚꯤꯖꯤꯕꯜ ꯑꯣꯏꯕꯀꯣ, ꯃꯁꯛ ꯃꯇꯧ ꯂꯣꯏꯅ ꯎꯔꯕ ꯈꯣꯠꯂꯕꯁꯨ ꯃꯌꯥꯝ ꯂꯩꯔꯤ꯫ ꯑꯗꯣ ꯀꯔꯛ ꯀꯔꯛ ꯂꯥꯛꯁꯟꯗꯅ ꯐꯥꯔꯣꯗꯅ ꯐꯥꯔꯣ, ꯑꯍꯨꯝ ꯐꯥꯔꯒ ꯉꯥꯏꯍꯥꯛꯇꯪ ꯌꯥꯏꯔꯒ ꯑꯃꯨꯛ ꯑꯍꯨꯝ ꯐꯥꯔꯦ ꯀꯥꯏꯅ ꯑꯃꯨꯛ ꯇꯧꯕꯩ ꯃꯑꯣꯡ ꯅꯠꯇꯦ꯫ ꯂꯩꯉꯥꯛꯀꯤꯁꯨ ꯀꯔꯤ ꯂꯩꯕꯖꯥꯠꯅꯣ ꯃꯗꯨ ꯈꯤꯇꯪ ꯑꯗꯨꯃꯗꯤ ꯑꯩꯈꯣꯏ ꯀꯩꯅꯣ ꯑꯣꯏꯗ꯭ꯔꯦꯀꯣ꯫ ꯑꯗꯒꯤ ꯁꯨꯃꯥꯏꯅꯒ, ꯑꯗꯒꯤ ꯁꯤ ꯅꯠꯇꯕ ꯄꯨꯔꯥ ꯍꯦꯛꯇ ꯀꯝꯄ꯭ꯔꯤꯍꯦꯟꯁꯤꯞꯂꯤꯀꯣ, ꯑꯩꯈꯣꯏ ꯀꯩꯅꯣꯒꯤ ꯁꯣꯝꯗ ꯀꯨꯀꯤ-ꯖꯣ ꯑꯦꯔꯤꯌꯥ ꯑꯣꯏꯒꯦꯔꯥ, ꯅꯠꯇ꯭ꯔꯒ ꯑꯩꯈꯣꯏ ꯁꯤꯗ ꯇꯝꯄꯥꯛꯀꯤ ꯑꯦꯔꯤꯌꯥꯕꯨ ꯑꯣꯏꯒꯦꯔꯥ, ꯅꯥꯒꯥꯒꯤ ꯑꯦꯔꯤꯌꯥꯕꯨ ꯑꯣꯏꯒꯦꯔꯥ, anywhere of Manipur ꯀꯣ, anywhere, any part of Manipur ꯁꯤꯗ ꯂꯩꯔꯤꯕ ꯀ꯭ꯔꯤꯃꯤꯅꯦꯜꯁꯤꯡꯒꯤ ꯃꯊꯛꯇ ꯑꯩꯈꯣꯏꯒꯤ ꯀꯩꯅꯣ ꯇꯧꯗꯕ, ꯁ꯭ꯄꯤꯌꯔ ꯇꯧꯗꯕ, ꯑꯗꯨꯒ ꯆꯞ ꯆꯥꯅ ꯑꯥꯏꯟꯒꯤ ꯇꯧꯐꯝ ꯊꯣꯛꯄ ꯁꯛꯇꯤꯗꯣ ꯃꯗꯨꯗ ꯐꯨꯜ ꯁ꯭ꯋꯤꯡꯗ ꯊꯕꯛ ꯄꯥꯏꯈꯠꯄꯒꯤ ꯀ꯭ꯔꯛ ꯀ꯭ꯔꯛ ꯂꯥꯛꯄ ꯄꯣꯂꯤꯁꯤ ꯑꯃ ꯄꯥꯏꯈꯠꯄ ꯄꯥꯝꯃꯦꯕ꯫ ꯑꯗꯨ ꯃꯟꯐꯥꯠꯇꯕ, ꯉꯥꯏꯍꯥꯛ ꯉꯥꯏꯍꯥꯛꯀꯤ ꯌꯥꯏꯔ ꯌꯥꯏꯔꯒ ꯉꯥꯏꯍꯥꯛ ꯉꯥꯏꯍꯥꯛꯀꯤ ꯁꯨꯝ ꯁꯥꯟꯅꯔꯒ ꯁꯨꯝ ꯊꯝꯕ꯫ ꯑꯗꯨꯅ ꯆꯍꯤ 3 ꯐꯥꯖꯤꯜꯂꯛꯑ ꯐꯥꯎꯕ ꯚꯥꯏꯑꯣꯂꯦꯟꯁ ꯑꯁꯨꯛ ꯌꯥꯝꯅ ꯀꯟꯅ ꯃꯥꯌꯣꯛꯅꯔꯕ ꯁ꯭ꯇꯦꯠꯁꯤꯗ ꯌꯥꯝ ꯑꯇꯦꯟꯕ ꯃꯇꯝꯗ ꯀ꯭ꯔꯛ ꯀ꯭ꯔꯛ ꯂꯥꯛꯁꯜꯂꯒ ꯂꯣꯏꯁꯤꯟꯕ ꯌꯥꯕ ꯉꯥꯛꯇꯅꯦꯅ ꯂꯧꯋꯦꯕꯀꯣ꯫ ꯑꯗꯣ ꯁꯨꯝ ꯊꯦꯝ ꯊꯦꯝꯗꯅ, ꯁꯨꯝ ꯏꯟꯈꯠ ꯏꯟꯈꯠꯇꯅ, ꯊꯦꯝ ꯊꯦꯝꯗꯅ ꯁꯨꯝ ꯇꯧꯔ ꯁꯥꯟꯅꯔꯤꯁꯦ꯫ ꯍꯧꯈꯤꯕꯗ ꯇꯥꯖꯥ ꯑꯩꯈꯣꯏꯅ ꯈꯪꯉꯤꯅꯦ, ꯀꯩꯅꯣꯗ, ꯖꯝꯃꯨ ꯀꯥꯁꯃꯤꯔꯗ ꯂꯗꯥꯛ ꯊꯨꯒꯥꯏꯕ ꯃꯇꯝꯁꯤꯗ ꯖꯝꯃꯨ ꯀꯥꯁꯃꯤꯔ ꯑꯁꯤ ꯀꯃꯥꯏꯅ ꯇꯧꯒꯦꯗ, ꯃꯈꯣꯏꯒꯤ ꯇꯦꯔꯣꯔꯤꯁꯁꯤꯡꯁꯦ, ꯃꯣꯏꯒꯤ ꯏꯟꯁꯔꯖꯦꯟ ꯒ꯭ꯔꯨꯞꯁꯤꯡ ꯍꯥꯏꯕ ꯇꯥꯔꯦ, ꯃꯣꯏꯒꯤꯅ, ꯃꯣꯏꯒꯤ ꯂꯣꯟꯗꯥꯗ ꯍꯥꯏꯔꯒꯅ ꯐ꯭ꯔꯤꯗꯝ ꯐꯥꯏꯇꯔ, ꯑꯗ ꯑꯩꯈꯣꯏꯒꯤ ꯏꯟꯗꯤꯌꯥꯒꯤ ꯀꯩꯅꯣꯒꯤ ꯂꯣꯟꯗꯥꯗ ꯍꯥꯏꯔꯒꯅ ꯏꯟꯁꯔꯖꯦꯟꯁ, ꯃꯤꯂꯤꯇꯦꯟꯁ ꯑꯣꯔ ꯇꯦꯔꯣꯔꯤꯁ ꯀꯣ, ꯁꯨꯃꯥꯏꯅ ꯂꯩꯕ ꯁꯤ ꯀꯥꯡꯕꯨꯁꯦ ꯀꯌꯥꯝ ꯁꯥꯊꯤꯕꯒꯦꯗ, ꯃꯁꯥ ꯁꯤꯗꯣꯛꯆꯔꯒ ꯑꯩ ꯂꯥꯟ ꯊꯦꯡꯅꯒꯅꯦꯅ ꯆꯪꯉꯛꯄ ꯖꯤꯍꯥꯗꯤ ꯏꯂꯤꯃꯦꯟꯁꯤ ꯌꯥꯝ ꯁꯥꯊꯤꯅ ꯂꯩꯈ꯭ꯔꯖꯥꯠꯅꯦꯕꯀꯣ꯫ ꯑꯗꯨ ꯐꯥꯎꯕ ꯂꯩꯕ, ꯑꯗꯨꯒ ꯃꯣꯏꯒꯤ ꯄꯣꯂꯤꯇꯤꯁꯤꯌꯥꯟꯗꯒꯤ ꯍꯧꯔꯒ ꯃꯥꯁ ꯄꯤꯄꯜꯒꯤ ꯂꯦꯚꯦꯜꯁꯤꯗ ꯑꯖꯥꯗ ꯀꯥꯁꯃꯤꯔ ꯍꯥꯏꯅ ꯂꯥꯎꯔꯒ ꯂꯩꯕ ꯑꯗꯨꯝꯕ ꯀꯥꯡꯕꯨꯗꯨ ꯏꯟꯗꯤꯌꯥ ꯒꯚꯔꯟꯃꯦꯟꯠꯅ ꯀ꯭ꯔꯛ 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 ꯂꯥꯛꯁꯜꯂꯤ꯫ ꯃꯣꯏꯒꯤ ꯄꯣꯂꯤꯇꯤꯀꯦꯜ ꯂꯤꯗꯔ ꯐꯤꯒꯔ ꯃꯌꯥꯝꯗꯨ ꯑꯩꯈꯣꯏ ꯀꯩꯅꯣ ꯇꯧꯏ, ꯍꯥꯎꯁ ꯑꯦꯔꯦꯁ ꯇꯧꯁꯜꯂꯤ, ꯑꯃ ꯇꯧꯏ, ꯑꯃ ꯇꯧꯏ, ꯇꯧꯐꯝ ꯊꯣꯛꯄ ꯑꯩꯈꯣꯏ ꯏꯟꯗꯤꯌꯥ ꯒꯚꯔꯟꯃꯦꯟꯠꯅ ꯑꯗꯨꯝ ꯇꯧꯏ, ꯑꯗꯨꯝ ꯂꯣꯏꯁꯤꯟꯈꯤꯑꯕꯀꯣ꯫ ꯍꯧꯖꯤꯛ ꯂꯣꯏꯅ ꯑꯟꯗꯔ, ꯂꯣꯏꯁꯤꯜꯂꯦ ꯍꯥꯏꯕꯗꯤ ꯅꯠꯇꯦ, ꯑꯟꯗꯔ ꯀꯟꯇ꯭ꯔꯣꯜꯗ ꯐꯖꯅ ꯊꯝꯈ꯭ꯔꯦꯕ꯫ ꯉꯝꯈꯤꯕ ꯀꯟꯇ꯭ꯔꯣꯜꯗ꯫ ꯃꯅꯤꯄꯨꯔꯒꯤ ꯂꯩꯔꯤꯕ ꯁꯤꯆꯨꯋꯦꯁꯟꯁꯦ ꯑꯟꯗꯔ ꯀꯟꯇ꯭ꯔꯣꯜꯗ ꯃꯅꯤꯄꯨꯔꯒ ꯏꯟꯗꯤꯌꯥ ꯒꯚꯔꯟꯃꯦꯟꯠꯅ, in coordination with the state government, ꯃꯁꯤ ꯄꯨꯔꯛꯄ ꯉꯝꯗ꯭ꯔꯤꯁꯤ ꯀꯔꯤꯒꯤꯅꯣ ꯍꯧꯖꯤꯛ ꯐꯥꯎꯕ? ꯃꯁꯤ ꯑꯆꯧꯕ ꯀꯣꯏꯁꯟ ꯂꯩꯌꯦꯕ꯫ ꯑꯗꯨꯅꯁꯨ ꯀꯣꯕ꯭ꯔꯥꯅ ꯃꯤ ꯐꯥꯔꯦ, ꯑꯗꯨ ꯇꯧꯔꯦ, ꯑꯗꯨ ꯇꯧꯔꯦꯅ ꯍꯥꯏꯔꯤꯕ ꯋꯥꯐꯝꯁꯦ ꯑꯩꯈꯣꯏꯅ ꯄꯨꯛꯅꯤꯡ ꯊꯧꯒꯠꯅꯤꯡꯉꯥꯏꯅꯤ ꯍꯥꯏꯅ ꯍꯦꯛꯇ ꯑꯩꯈꯣꯏꯅ ꯌꯥꯝꯅ ꯍꯦꯛꯇ ꯄꯨꯛꯅꯤꯡꯁꯦ ꯅꯨꯡꯉꯥꯏꯅ ꯍꯦꯛꯇ ꯋꯥꯈꯜ ꯇꯤꯡꯅ ꯍꯦꯛꯇ ꯁꯨꯃꯥꯏꯅ ꯑꯦꯄ꯭ꯔꯤꯁꯤꯌꯦꯠ ꯇꯧꯕ ꯉꯝꯗꯕ, ꯁꯤ ꯑꯩꯈꯣꯏꯒꯤ ꯃꯣꯏꯒꯤ ꯇꯦꯛꯇꯤꯀꯦꯜ ꯃꯨꯚ ꯑꯃꯔ ꯀꯩꯅꯣ, ꯑꯥꯏ ꯋꯥꯆꯂ ꯀꯩꯅꯣ ꯃꯣꯏꯅ ꯇꯧꯔꯤꯁꯦ ꯍꯥꯏꯅ ꯁꯨꯃꯥꯏꯅ ꯈꯟꯕꯒꯤ ꯄꯣꯠ ꯑꯃ ꯃꯃꯥꯡꯒꯤ ꯄꯣꯠꯁꯤꯡꯁꯤ ꯌꯦꯡꯉꯒ ꯑꯩꯈꯣꯏꯗ ꯑꯗꯨꯝꯕ ꯋꯥꯈꯜꯗꯤ ꯐꯥꯎꯍꯜꯂꯤ꯫ ꯑꯗꯨꯕꯨ ꯃꯅꯤꯄꯨꯔ ꯂꯩꯉꯥꯛꯇ ꯑꯩꯈꯣꯏꯅ ꯑꯥꯔꯅꯦꯁꯂꯤ ꯑꯩꯈꯣꯏꯅ ꯑꯄꯤꯜ ꯇꯧꯅꯤꯡꯉꯤ, ꯑꯦꯄ꯭ꯔꯥꯏꯁ ꯇꯧꯅꯤꯡꯉꯤ꯫ ꯃꯅꯤꯄꯨꯔꯁꯤ ꯑꯃꯨꯛꯇꯪ ꯑꯩꯈꯣꯏꯒꯤ ꯑꯥꯏꯟꯒꯤ ꯆꯞ ꯆꯥꯕ, ꯑꯩꯈꯣꯏꯒꯤ ꯋꯥꯌꯦꯟꯁꯪꯒꯤ ꯆꯞ ꯆꯥꯕ ꯀ꯭ꯔꯛ ꯂꯥꯛꯄ, ꯑꯗꯨꯒꯨꯝꯕ ꯌꯥꯆꯜ ꯂꯥꯛꯄ, ꯑꯗꯨꯒꯨꯝꯕ ꯈꯣꯡꯊꯥꯡ ꯈꯔ ꯄꯥꯏꯈꯠꯇ꯭ꯔꯤꯈꯩꯗꯤ ꯁꯥꯟꯇꯤ ꯄꯨꯔꯛꯄꯗ ꯌꯥꯝ ꯋꯥꯒꯗ꯭ꯔꯥ ꯍꯥꯏꯅ ꯑꯗꯨꯃꯥꯏꯅ ꯈꯜꯂꯤ꯫ ꯍꯣꯏ꯫